Thawaidugi meekapkhol mga suba tangkak miyamda kudol tawjari. Thanilga laijagadu ngahak wari sanaduna thoglakle lembisu kauduna makhoi mari chinglomda kakhalai. Lembiga laijagadi haraubada loire makhoi anina mang tharaga chatli. Makhoigi yumdagi kharadi lapnare mangda uriba chinglambidu asum kakhalai. Mafamduda hauriba apikpa hidak oina sijenanaba khara thoibana hekladuna takli. Thanilna kolomdu paiduna diary aduda asum isilli. Hekliba mana masingdusu thoibana hapnaba khaw macha ama purakpaduda hapchilli. Laijaga lembigadi haira kari kari pali haiduna koirei leiduna thiri. Mayamdugi marakta thawaidusu yauri. Thanilgi tungda inari thawaidu thanilnasu ude. Asumna ayuk anganbadagi chatlaga nungsa khara haigalakpa matamda halakle. Matam ayambada thawaidugi thabak thoramda laija ayetpa pirami. Tanja chadaba matang chadaba oibanani laijadi karimata khangjaba nate. Khulduda leiriba mi kanamata kungkut macha aduda maibana yunglamba yetumdu satokre haibasi khulduda leiriba mi amatana khanglamde. Thanilna satokba oirabasu masu magi mathau honabada ningsingludre. Matam khara asum haukhre thawaidugi magi mathau pangthokpa ngamdaba aduda thamoidu ipen penjaramde. Nungthilgi matamni numit khara haitharakpa matam adwaida Thanildu magi research tugi matangda diary duda record tawrambadu amuk check tawi. Thawaidusu manakta lepli. Mahak aigi mateng pangwi khalabra. Ikhang khanghaudana asawbagi khonjelgum hairakpa aduda Thanil khangprek khangi tunglomda onthoktunna yenglai. Adubu thawaidu uraba matamda amuk pakhalambadu phajinjai. Thanilchu khonjel khara kangkhatlaga khumlai. Aina haidro aigi chu isagi ithau pangthokli nangi mateng pangba ngamdaba matam lakani haidana. Thawaidusu ngasidi khara sawningmagum tawi. Adudi nangna lethokpane aigi teng pangningdabagi aigi mayokta lepake hana khangano afaba oiro. Thanilsu nupiduda angam taluba yararoi khalladuna khonjeldu taptharai. Hojik aina tawdusi karino hairo adudi nangi thabakta yetpa piba nate aigi thabakta oina yetpa pire hairo nange pamado. Nupidu tumin leptuna laikre ngahak leplaga wadu haigi tawrakpada loliba thongdugi mapaldagi laijaga lembigana kaurai. Ibung ibung laijaga lembigadu amuk amuk yengnai. Khumuktiye tumgrajalo thong sumanungda lole. Tumamoi hugikta wangangba manba ama takhibani amukka kausi. Ibung thong hango tumaga leirabo. Thongdu kok kok thilli makhol hauna. Thanil tuminna leirambadu yararoi khalladuna fuk haugatli. Thawaidu sawningboy kariboi ka manung aduda adum leptuna lei chatlu haibasu yadre. Thanil loliba thongdu hangdoi. Laijana ngasaidi kaurise tada male tumiraba lao haimet pacharose kari haino. Lembina haino ne haino lao chaminarose hairaga. Thanilna hoi laage chatlamo metpabu loirabo. Laija mamit mana lauthoklaga kadaidi metpano ibungna hekpiduine aikhoidi hekpa lamba fangde chaichu thangatpa ngamdaba laoba. Hoi lakemi ani sidiba angang macha dongna ningai kaliba lake leramo. Anidu nokfe tawi sat thulao ngairadongni chatlamoy. Thanil table manaktagi diary du khumjilami phone dusu table manakta thamlami. Thawaidusu chatri adumak leptuna leiri. Thanil na tawribudu yengi. Thanil thawai aduda haifet yenglami. Atappa khonjeldani mapanda ngaiduna leiriba anidu tadanaba haiduna horel sanarase nangi warido. Thawaidusu sauduna leiri. Aidi hanasu haikre ngasi khakta natana hanadagi aigi thabak thoramda yelakpa mi amata lemna tharoi. Aingonda mari tarokano matang chade halocho ai to eko aidi chatloye aidi chunja chatloye mafam sida lengdana adum leigani. Thanil ka adudagi thorakle yumjaudugi maningda
ꯍꯩꯅꯧ ꯍꯩꯖꯥꯎ ꯄꯥꯝꯕꯤ ꯑꯃ ꯍꯧꯔꯤꯕꯗꯨꯒꯤ ꯃꯈꯣꯡꯗ ꯂꯥꯛꯏ ꯃꯈꯣꯏ ꯑꯍꯨꯝꯃꯛ꯫ ꯊꯥꯅꯤꯜ ꯍꯩꯅꯧꯗꯨꯒꯤ ꯃꯈꯣꯡꯗ ꯂꯩꯔꯤꯕ ꯆꯩ ꯑꯁꯥꯡꯕꯗꯨ ꯊꯥꯡꯒꯠꯇꯨꯅ ꯍꯩꯅꯧ ꯑꯁꯪꯕ ꯈꯔ ꯍꯦꯛꯊꯩ꯫ ꯑꯃꯨꯔꯛ ꯑꯅꯤꯔꯛ ꯍꯥꯏꯕꯗ ꯑꯅꯤ ꯑꯍꯨꯝ ꯄꯨꯗ꯭ꯔꯨꯞ ꯄꯨꯗ꯭ꯔꯨꯞ ꯀꯦꯜꯂꯛꯏ꯫ ꯅꯥꯀꯟꯗ ꯂꯦꯞꯇꯨꯅ ꯂꯩꯔꯤꯕ ꯂꯥꯏꯖꯒ ꯂꯦꯝꯕꯤꯒꯅ ꯇꯥꯔꯛꯂꯤꯕ ꯍꯩꯅꯧ ꯈꯨꯟꯖꯤꯜꯂꯤ꯫ ꯂꯥꯏꯖꯅ "ꯏꯕꯨꯡ ꯌꯥꯔꯅꯤ ꯌꯥꯝꯃꯦ." ꯂꯦꯝꯕꯤꯅ "ꯆꯩꯗꯣ ꯍꯩꯅꯧꯗꯨꯗ ꯑꯗꯨꯝ ꯉꯥꯁꯤꯟꯕꯤꯔꯝꯃꯣ ꯏꯕꯨꯡ." ꯊꯥꯅꯤꯜꯁꯨ ꯆꯩꯗꯨ ꯍꯩꯅꯧꯗꯨꯗ ꯉꯥꯁꯤꯜꯂꯝꯂꯒ ꯊꯅꯝꯃꯤ꯫ "ꯀꯌꯥꯝꯕꯨ ꯍꯦꯛꯑꯒꯦꯅꯦ? ꯇꯥꯔꯛꯄꯗꯤ ꯑꯃꯠꯇꯕꯨ ꯎꯈꯤꯗꯦ, ꯌꯥꯝꯃꯦ ꯌꯥꯝꯃꯦ ꯍꯥꯏꯔꯤꯗꯨꯕꯣ?" "2, 8 ꯁꯨꯔꯦ ꯏꯕꯨꯡ." ꯂꯥꯏꯖꯒ ꯂꯦꯝꯕꯤꯒꯗꯨ ꯈꯔ ꯈꯔ ꯄꯥꯏꯅꯩ꯫ ꯂꯥꯏꯖꯅ 3, ꯂꯦꯝꯕꯤꯅ 4 ꯄꯥꯏꯔꯤ꯫ ꯁꯨꯃꯥꯡ ꯑꯗꯨꯗ ꯐꯛ ꯑꯃ ꯊꯥꯗꯨꯅ ꯂꯥꯏꯖꯒ ꯂꯦꯝꯕꯤꯒ ꯐꯝꯃꯤ꯫ ꯊꯥꯅꯤꯜꯅ ꯃꯣꯔꯥ ꯑꯃꯗ ꯐꯝꯃꯤ꯫ ꯍꯩꯅꯧꯗꯨ ꯐꯖꯅ ꯆꯥꯝꯊꯣꯛꯂꯒ ꯁꯤꯡꯆꯤꯠꯅ ꯁꯤꯠꯂꯒ ꯃꯦꯠꯂꯤ꯫ ꯑꯍꯨꯝꯗꯨ ꯏꯀꯣꯏ ꯀꯣꯏꯁꯤꯟꯗꯨꯅ ꯐꯝꯃꯤ꯫ ꯊꯥꯅꯤꯜꯅ "ꯍꯥꯏ, ꯃꯣꯔꯣꯛꯀꯗꯣ ꯌꯥꯝ ꯍꯥꯞꯆꯤꯜꯂꯨꯅꯨꯀꯣ, ꯈꯣꯡ ꯑꯃꯨꯛ ꯍꯥꯝꯊꯗꯅ ꯁꯣꯏꯔꯣꯏ." ꯂꯦꯝꯕꯤꯅ "ꯍꯥꯝꯊꯔꯣꯏꯗ, ꯀꯩꯁꯨ ꯇꯧꯔꯣꯏ, ꯍꯥꯎꯔꯒ ꯂꯣꯏꯔꯦ. ꯏꯇꯥ, ꯃꯣꯔꯣꯛꯇꯣ ꯈꯔ ꯌꯥꯝ ꯍꯥꯞꯆꯤꯜꯂꯣ." ꯂꯥꯏꯖꯁꯨ ꯅꯣꯛꯃꯤ ꯑꯇꯦꯛꯄꯗꯨ 10 ꯃꯀꯣꯛ ꯊꯦꯛꯇꯨꯅ ꯍꯥꯞꯆꯤꯜꯂꯤ꯫ ꯊꯥꯅꯤꯜ ꯃꯗꯨ ꯎꯕꯗ ꯃꯃꯤꯠ ꯃꯅꯥ ꯂꯥꯎꯊꯣꯛꯂꯒ "ꯍꯥꯏ, ꯀꯩꯅꯣ ꯇꯧꯔꯤꯗꯨꯕꯣ? ꯃꯤ ꯁꯤꯅꯕ ꯇꯥꯔꯦ ꯃꯣꯔꯣꯛꯇꯣ." ꯂꯥꯏꯖꯅ "ꯏꯕꯨꯡꯁꯦ ꯃꯣꯔꯣꯛ ꯀꯌꯥꯝ ꯆꯥꯏ ꯌꯦꯡꯗꯣꯏꯅꯤ." ꯊꯥꯅꯤꯜꯅ "ꯊꯨꯝꯒ ꯆꯤꯅꯤꯒꯗꯣ ꯈꯔ ꯌꯥꯝ ꯍꯥꯞꯆꯤꯜꯂꯨꯀꯣ." ꯂꯦꯝꯕꯤ ꯃꯣꯔꯣꯛꯇꯨ ꯃꯦꯠꯅ ꯈꯨꯝꯂꯛꯏ꯫ "ꯏꯕꯨꯡ, ꯀꯩꯁꯨꯝ ꯇꯧꯔꯣꯏ ꯃꯤ, ꯌꯥꯝ ꯍꯥꯎꯗꯣꯏꯖꯥꯠꯅꯤ." ꯊꯥꯅꯤꯜꯅ "ꯍꯥꯎꯅꯤ, ꯌꯥꯝ ꯍꯥꯎꯅꯤꯕ. ꯑꯍꯤꯡꯗ ꯀꯣꯏꯆꯦꯟ ꯆꯦꯟꯕ ꯁꯣꯏꯔꯣꯏ ꯅꯣꯏ. ꯅꯣꯏ ꯑꯅꯤ ꯈꯔ ꯌꯥꯝ ꯆꯥꯁꯤꯜꯂꯨꯀꯣ, ꯕꯥꯔꯇꯤꯟ ꯂꯝꯖꯦꯟ ꯇꯧꯖꯅꯤ." ꯂꯥꯏꯖ ꯂꯦꯝꯕꯤꯒꯗꯨ ꯊꯥꯅꯤꯜꯒꯤ ꯋꯥꯗꯨ ꯅꯣꯛꯏ꯫ ꯊꯥꯅꯤꯜꯅ "ꯅꯨꯡꯁꯤꯗꯥꯛꯇꯨꯁꯨ ꯃꯦꯠꯄꯗ ꯍꯥꯞꯇꯣꯏꯔꯣ?" ꯂꯥꯏꯖꯅ "ꯍꯥꯞꯇꯣꯏꯅꯦ. ꯃꯁꯤ ꯍꯥꯞꯄꯒꯤ ꯃꯍꯥꯎꯁꯦ ꯏꯕꯨꯡ ꯈꯪꯖꯔꯝꯈꯤꯔꯣꯏꯅꯦ." ꯑꯍꯨꯝꯗꯨ ꯋꯥꯔꯤ ꯁꯥꯟꯅꯗꯨꯅ ꯍꯩꯅꯧ ꯃꯦꯠꯄꯗꯨ ꯐꯖꯅ ꯆꯥꯁꯤꯜꯂꯦ꯫ ꯍꯥꯏꯒꯨꯝꯗꯅ ꯃꯣꯔꯣꯛꯇꯨꯁꯨ ꯑꯔꯩꯕꯤꯗ ꯁꯥꯔꯦ, ꯂꯣꯏꯅ ꯆꯥꯕ ꯉꯝꯗ꯭ꯔꯦ꯫ ꯌꯥꯎꯔꯤꯕ ꯃꯍꯤ ꯈꯔꯗꯨ ꯂꯥꯏꯖꯒ ꯂꯦꯝꯕꯤꯒꯅ ꯊꯥꯅꯤꯜꯗ ꯊꯛꯇꯕ ꯌꯥꯔꯣꯏ ꯍꯥꯏꯗꯨꯅ ꯄꯤꯊꯛꯏ꯫ ꯅꯨꯃꯤꯗꯥꯡ ꯋꯥꯏꯔꯝ ꯑꯣꯏꯔꯛꯄꯗꯨ ꯂꯥꯏꯖ ꯆꯥꯛ ꯂꯣꯏꯔꯗꯨꯅ ꯃꯥꯡꯒꯣꯜꯗ ꯊꯣꯛꯂꯛꯏ꯫ ꯊꯥꯕꯜꯁꯨ ꯐꯖꯅ ꯊꯣꯔꯛꯂꯦ꯫ ꯂꯥꯏꯖ ꯃꯥꯡꯒꯣꯜꯒꯤ ꯎꯈꯣꯡ ꯑꯗꯨꯗ ꯉꯥꯗꯨꯅ ꯂꯦꯞꯂꯒ ꯊꯥꯕꯜꯗꯨ ꯑꯁꯨꯝ ꯌꯦꯡꯂꯝꯃꯤ꯫ ꯃꯣꯃꯣꯟ ꯅꯣꯛꯇꯨꯅ ꯌꯦꯡꯂꯤ꯫ ꯇꯨꯡꯗ ꯃꯤ ꯑꯃ ꯂꯩꯕꯒꯤ ꯃꯑꯣꯡ ꯇꯧꯔꯛꯄ ꯂꯥꯏꯖ ꯅꯣꯛꯂꯝꯕ ꯃꯥꯏꯊꯣꯡꯗꯨ ꯈꯪꯍꯟꯍꯟꯖꯤꯜꯂꯤ꯫ ꯑꯗꯨꯒ ꯃꯃꯥꯏꯗꯨ ꯂꯩꯊꯣꯛꯇꯨꯅ ꯌꯦꯡꯂꯛꯏ꯫ ꯀꯅꯥꯁꯨ ꯂꯩꯇꯦ꯫ ꯃꯥꯁꯨ ꯋꯥꯈꯜꯅꯅ ꯈꯜꯂꯤ꯫ ꯑꯃꯨꯛꯁꯨ ꯊꯥꯅꯤꯜꯅ ꯂꯩꯔꯤꯕ ꯀꯥ ꯑꯗꯨꯒꯤ ꯃꯥꯏꯀꯩꯔꯣꯝꯗ ꯌꯦꯡꯂꯛꯏ꯫ ꯇꯨꯡꯂꯣꯝꯗ ꯑꯃꯨꯛꯁꯨ ꯃꯤ ꯑꯃ ꯃꯅꯥꯛꯇ ꯆꯪꯁꯤꯜꯂꯛꯄꯒꯤ ꯃꯑꯣꯡꯗ ꯁꯥꯃꯤꯟ ꯐꯪꯉꯝꯃꯤ꯫ ꯂꯥꯏꯖ ꯂꯋꯥꯏ ꯂꯨꯇꯣꯟꯒꯤ ꯁꯝꯗꯨ ꯆꯞ ꯌꯨꯡꯉꯤ꯫ ꯃꯃꯥꯏꯗꯨ ꯈꯪꯂꯩ ꯂꯩꯊꯣꯛꯇꯨꯅ ꯌꯦꯡꯂꯛꯄꯗ ꯐꯝꯃꯦꯟ ꯊꯪꯕ ꯃꯥꯡꯒꯣꯜꯒꯤ ꯀꯥꯆꯤꯜꯂꯣꯝꯗ ꯑꯃꯨꯕ ꯑꯃ ꯂꯦꯞꯇꯨꯅ ꯂꯩꯔꯝꯕꯗꯨ ꯎꯔꯛꯏ꯫ ꯂꯥꯏꯖ ꯃꯁꯥꯗꯨ ꯄꯥꯈꯠꯄꯅ ꯆꯨꯝꯅ ꯐꯥꯎꯕ ꯂꯦꯞꯄ ꯉꯝꯂꯛꯇ꯭ꯔꯦ꯫ ꯃꯆꯤꯟꯗ ꯂꯥꯎꯒꯦ ꯇꯧꯔꯝꯕꯗꯨꯁꯨ ꯈꯣꯟꯖꯦꯜꯗꯨ ꯊꯣꯛꯈꯤꯗ꯭ꯔꯦ꯫ ꯃꯅꯥꯀꯣꯡꯗꯨ ꯀꯟꯅ ꯃꯦꯟꯁꯤꯜꯂꯒ ꯀꯟꯅ ꯂꯥꯎꯔꯝꯂꯒ ꯂꯩꯃꯥꯏ ꯑꯗꯨꯗ ꯒ꯭ꯌꯥꯟ ꯃꯥꯡꯗꯨꯅ ꯇꯥꯈ꯭ꯔꯦ꯫ ꯈꯣꯟꯖꯦꯜꯗꯨ ꯇꯥꯕꯗ ꯊꯣꯏꯕꯗꯨ ꯃꯥꯡꯒꯣꯜꯗ ꯆꯦꯟꯊꯣꯔꯛꯏ꯫ ꯊꯥꯅꯤꯜꯁꯨ ꯂꯥꯏꯖꯒꯤ ꯈꯣꯟꯖꯦꯜ ꯃꯥꯜꯂꯤ ꯍꯥꯏꯗꯨꯅ ꯀꯥ ꯑꯗꯨꯗꯒꯤ ꯆꯦꯟꯊꯣꯔꯛꯏ꯫ ꯂꯥꯏꯖ ꯃꯃꯥꯏ ꯃꯃꯤꯠ ꯃꯛꯁꯤꯟꯅ ꯃꯥꯡꯒꯣꯜꯗꯨꯗ ꯇꯥꯗꯨꯅ ꯂꯩꯔꯝꯕꯗꯨ ꯎꯕꯗ ꯊꯣꯏꯕ ꯃꯆꯥꯒꯤ ꯃꯅꯥꯛꯇ ꯆꯦꯟꯁꯤꯜꯂꯛꯇꯨꯅ "ꯏꯆꯥ ꯊꯣꯏꯕꯤ, ꯁꯦ ꯃꯤꯠ ꯄꯥꯡꯉꯨ, ꯏꯆꯥ ꯀꯩꯗꯧꯔꯒꯦ?" ꯊꯣꯏꯕ ꯂꯥꯏꯖꯒꯤ ꯃꯃꯥꯏꯗꯨ ꯄꯥꯏꯗꯨꯅ ꯒ꯭ꯌꯥꯟ ꯂꯥꯛꯄ꯭ꯔꯥ ꯍꯥꯏꯗꯨꯅ ꯌꯦꯡꯉꯤ꯫ ꯊꯥꯅꯤꯜꯁꯨ ꯆꯦꯟꯁꯤꯜꯂꯛꯇꯨꯅ "ꯏꯄꯥ, ꯏꯆꯜ ꯀꯩꯗꯧꯔꯒꯦ? ꯏꯆꯜ, ꯁꯦ ꯇꯥꯕ꯭ꯔꯣ? ꯁꯦ ꯃꯤꯠ ꯑꯝꯇ ꯄꯥꯡꯉꯣꯕ." ꯊꯥꯅꯤꯜ ꯂꯥꯏꯖꯒꯤ ꯃꯈꯣꯡ ꯃꯈꯨꯠꯇꯨ ꯄꯥꯏꯗꯨꯅ ꯌꯦꯡꯉꯤ꯫ ꯐꯣꯡ ꯐꯣꯡ ꯁꯥꯔꯝꯃꯤ꯫ "ꯏꯄꯥ, ꯁꯦ ꯏꯃꯨꯡꯗ ꯄꯨꯁꯤꯜꯂꯒ ꯐꯃꯨꯡꯗ ꯐꯖꯅ ꯍꯤꯞꯍꯟꯁꯦ. ꯒ꯭ꯌꯥꯟ ꯃꯥꯡꯕ ꯃꯥꯜꯂꯦ ꯃꯥꯒꯤꯁꯦ. ꯃꯁꯥꯗꯤ ꯀꯩꯁꯨꯝ ꯇꯧꯗꯦ." ꯊꯥꯅꯤꯜ ꯂꯥꯏꯖꯕꯨ ꯄꯝꯈꯠꯇꯨꯅ ꯏꯃꯨꯡꯗ ꯄꯨꯁꯤꯜꯂꯤ꯫ ꯐꯃꯨꯡꯗꯨꯗ ꯅꯤꯡꯊꯤꯖꯅ ꯍꯤꯞꯊꯍꯜꯂꯤ꯫ ꯊꯥꯅꯤꯜ ꯀꯣꯜ ꯑꯃꯗ ꯏꯁꯤꯡ ꯈꯔ ꯍꯥꯞꯇꯨꯅ ꯐꯗꯤ ꯑꯃꯅ ꯏꯁꯤꯡꯗꯨꯗ ꯂꯨꯞꯂꯒ ꯑꯃꯨꯛ ꯁꯨꯝꯗꯣꯛꯏ꯫ ꯑꯗꯨꯒ ꯂꯥꯏꯖꯒꯤ ꯃꯈꯣꯡ ꯃꯈꯨꯠꯇꯨ ꯁꯥꯒꯠꯂꯤꯕꯗꯨ ꯏꯪꯊꯍꯜꯂꯤ꯫ ꯊꯣꯏꯕꯅ ꯂꯥꯏꯖꯒꯤ ꯂꯋꯥꯏꯗ ꯏꯁꯤꯡ ꯊꯥꯕꯤꯔꯤ꯫ ꯂꯥꯏꯖ ꯃꯃꯥꯏ ꯃꯃꯤꯠꯇꯨ ꯃꯛꯁꯤꯟꯗꯨꯅ ꯒ꯭ꯌꯥꯟ ꯃꯥꯡꯗꯨꯅ ꯂꯩꯔꯤ꯫ ꯈꯪꯍꯧꯗꯅ ꯂꯥꯏꯖ ꯃꯃꯤꯠ ꯈꯪꯄꯥꯡ ꯄꯥꯡꯂꯛꯇꯨꯅ ꯂꯣꯡꯅ ꯐꯨꯛ ꯍꯧꯒꯠꯂꯛꯏ꯫ ꯃꯃꯤꯠ ꯃꯅꯥ ꯀꯣꯔꯣꯛ ꯑꯣꯠꯇꯨꯅ ꯃꯃꯤꯠ ꯑꯅꯤꯗꯨ ꯑꯉꯧꯕ ꯉꯥꯛꯇ ꯑꯣꯟꯈꯠꯂꯛꯏ꯫ ꯃꯆꯤꯟꯗꯁꯨ ꯁꯥ ꯀꯩꯅ ꯉꯪꯕꯒꯨꯝ ꯉꯔꯪ ꯉꯪꯉꯤ꯫ ꯃꯌꯥꯗꯨꯁꯨ ꯆꯤꯛꯁꯤꯟꯗꯨꯅ ꯃꯈꯨꯠꯇꯨꯁꯨ ꯈꯨꯇꯨꯝ ꯇꯥꯁꯤꯜꯂꯤ꯫ ꯃꯈꯣꯡ ꯈꯣꯡꯁꯥꯗꯨꯁꯨ ꯀꯣꯟꯁꯤꯜꯂꯤ꯫
ꯐꯝꯂꯝꯕꯗꯒꯤ ꯑꯃꯨꯛ ꯂꯣꯡꯅ ꯍꯤꯞꯊꯩ ꯃꯈꯣꯡ ꯃꯈꯨꯠ ꯀꯣꯟꯁꯤꯜꯂꯤꯕꯗꯨ ꯊꯣꯏꯕꯒ ꯊꯥꯅꯤꯜꯒꯅ ꯇꯤꯡꯊꯣꯛꯅꯕ ꯐꯅ ꯀꯟꯅ ꯍꯣꯠꯅꯔꯕꯁꯨ ꯉꯝꯕꯗꯤ ꯂꯩꯇꯦ ꯂꯥꯏꯖ ꯃꯁꯥꯗꯨ ꯊꯦꯛꯇꯣꯛ ꯊꯦꯛꯆꯤꯟ ꯇꯧꯗꯨꯅ ꯐꯥꯖꯤꯜꯂꯤꯕ ꯃꯈꯣꯡ ꯃꯈꯨꯠꯇꯨ ꯅꯥꯟꯊꯣꯛꯅꯕ ꯐꯅ ꯀꯟꯅ ꯍꯣꯠꯅꯩ ꯃꯃꯤꯠꯇꯨꯁꯨ ꯑꯗꯨꯃꯛ ꯉꯧꯔꯣꯛ ꯉꯧꯅ ꯑꯣꯟꯈꯠꯂꯤ ꯃꯁꯝ ꯃꯅꯥꯗꯨꯁꯨ ꯁꯨꯔꯨ ꯁꯨꯔꯨ ꯅꯩꯕꯒꯤ ꯐꯤꯕꯝ ꯀꯥꯏꯔꯦ ꯃꯃꯥꯏ ꯃꯃꯤꯠꯇꯨꯁꯨ ꯍꯥꯟꯅꯒꯤ ꯀꯨꯆꯨꯗꯨ ꯑꯣꯏꯗ꯭ꯔꯦ ꯏꯃꯛ ꯃꯛꯁꯤꯜꯂꯤ इखंग खंगहौदना अंगकपा फिबम अमनी थाबलना पुंगान ngalamba thawamichakna langna thokलamba कुफेट काफेट सानरamba नोंगमदोल अतियादु अमुबा नोंगी मपई मपई पायरक्तुना खंकुप कुपसिनख्रे नुंसितु परलोइदा सिटले नोंदुसु पायरकपगा जम जम हेक्ता हैथरई थानिल तुमिन लेबा ngamlaktuduna फुक होगतुना थोइबदा हाइरई इपा इपा ngak लेबिरम ai limi korokige laijigi फिबमसे ai yengma ngamdre ipa थोइबसु होय हाइदुना लेहोई मसादु मिपाई होई मचागी असिगुम्बा मतौसी थोइबा हुजिक फाउबा करी मरमगिनो करीगिनो हाइबा खंगमा ngamद्री लाइजा मसादु लोंथेक थेकलदुना मचिंदु ngarang ngarang nganglami मखोंदु अमु कोनसिली अमु काउथोकली थोइबा मचागी मतौ यंगबा ngamlaktre कहिनो इचाना तौलिसिबो से इचा तोंबी नंगबो उमुतदी वाखल तारो से इपाना कौबसे ताद्रबो थोइबा तोफम खंगद्रदुना कबलाई सोमदा थानिल नोंमरकतुदा लंबीगी मयुम तमना चेलई नोंथां अमुक अमुक कुपलदुना लंबीदु अमुक अमुक पुंगानलमी लेंबी होइगी मांगोलदा अखलक्तुना थोंदु दुब दुब थिल्ली इचल ताब्रो थोंग अमता हांगो लेंबीसु ममा मचा खक लैबा इमुंग ओइबना इचिक चेई लेंबी थोंग थिल्लिबदु तारादुना फुक हौगतुना थोंदु हांगी अमंबदुदा लेंबी लाटेन अमा पाइदुना थोलई थानिल लेप्तुना लेरंबदु इंगंगकना कदरगे इबुं अहिंसिदाना थंता पुंचो चोटला माले नुंग मरक्सिदा थानिल इपा पाखतबगुम वादु हाइरई नंगमता लाओ लाइजिदो मसा कनंगम होद्रे इपासु तोफं खंगहोद्रे लेंबीसु होबे होबे इमुंगदा चेंसिनदुना ममादा हाइरमी ममासु वारीदु ताबदा नुंगाइतना सोंदुना लेहवी लेंबी फी अथाबा अमा पुथोक्तुना थानिलदा पिरई से इबुंग फी से इनसिलो नसादु लोय चोले याम कुनेबा मतम नते नोंमरक्तुदा लाटेन पुबा नुंगाइते हाइदुना थनमी अनीदु नोंमरक्तुदा चेलई सुमांगदु यौरकपदा नोंथांगदु अमु अमु सुमांगदुदा इंगोंग नोंना नुपी अमा लेप्लिबदु लेंबीगी ममिता उरई लेंबी मसादु पाखतपगुम तौरई इबुंग सुमांगदा कनानम लेरे थानिलना येंबददी कनासु उदे कनासु लेतेदा लाओ यौरे सुमांगदा लेपलंबा नुपीदु अमुक मांगखे लेंबी अमुक चप लेपी कइदबगे इचल युम यौरे काखलओ कदाइदनु नंगना येंगदुबो लेंबी मंगदुना लेरंबदु अमुक वखल लाक्तुना मांगोलदुदा काखलई मखोय अनिमक इमुंगदा होबे होबे चिंसिलई इलंबा अचोटपा फीसिंगदु मची अमदा फटफट थनमी लेंबी लाइजना तरम्बा मोंगदु उबदा ngंगई फमुंग अदुदा फट काखतुना लाइजगी मखों मकुत कोनसिलिबा मसा थेक्तोकलिबदु नमथनबा होनै लेंबी लाइजगी मतौदु असुम येंगबदा लाइगी नुसितकुंबा ओइरमगदरा खली सुमांगदा माना उखिबदु हाइफेट खल्लगा थोइबदा हाइरई इपा मखारोंगी इने सिजदो अमता कौरगा येंगनसे थोइबा वाखल खल्लगा पंथदुना लैबा याबा मतम नत्रे खल्लगा लेंबीना हाइरिदु तारगा फुक हौगतुना इमा माइबी सिजा कौबा चटख्रे लाइजा मया करक करक चिक्सिंदुना ngarang ngarang ngangladuna wa ngangi kari hairibano marondu loksinba ngamde lembidi amuksu laijagi mongdu kibasu faurabani mamit mana angauba ngakta ongkhalaklaga masadu amuk amuk longthek thiklai ikui kuidana ima maibi sijasu yorakle yumyai duda fi angauba ma tharaga mapangi thongjau tamna mamaidu onduna amaibi du fami magi yet thangbada kaunagi fak amasu थाहंदुना थमी लाइजदु फमुंगदगी थांगोरक्तुना थारिबा फक अदुदा सांगना हिथहली अमाइबीदुना खुदक अदुदा लाई खुरमनबा पोचंग खरा हाइरई थोइबसु याम थुना पोचंग जिंगदु लांगी अदुगा अमाइबीदुगी ममांगदा थमले पोचंग मयाम मरक अदुदा अमुबा लंगसुद अमसु यावरमी
ꯍꯥꯟꯅ ꯁꯤꯖꯤꯟꯅꯕ ꯑꯣꯏꯔꯕꯁꯨ ꯀꯔꯤꯁꯨ ꯀꯥꯏꯗꯦ ꯍꯥꯏꯗꯨꯅ ꯍꯥꯞꯍꯜꯂꯤ꯫ ꯂꯩꯕꯥꯛ ꯆꯐꯨ ꯃꯆꯥ ꯑꯃꯗ ꯏꯁꯤꯡ ꯈꯥꯡꯍꯩꯃꯨꯛ ꯍꯥꯞꯂꯒ ꯇꯥꯏꯔꯦꯟ ꯃꯅꯥ ꯑꯃ ꯍꯥꯞꯄꯤ꯫ ꯑꯃꯥꯏꯕꯤꯗꯨ ꯂꯥꯏꯒꯤ ꯊꯧꯔꯝ ꯇꯧꯗ꯭ꯔꯤꯉꯩ ꯂꯥꯏꯖꯒꯤ ꯃꯁꯥꯗꯨ ꯁꯣꯛꯇꯨꯅ ꯍꯥꯟꯅ ꯌꯦꯡꯏ꯫ ꯂꯦꯝꯕꯤꯗꯤ ꯂꯥꯏꯖꯒꯤ ꯃꯁꯥꯗꯨ ꯐꯥꯖꯤꯟ ꯄꯨꯟꯁꯤꯟ ꯇꯧꯔꯤ꯫ ꯊꯣꯏꯕꯒ ꯊꯥꯅꯤꯜꯒꯅ ꯑꯃꯥꯏꯕꯤꯗꯨꯒꯤ ꯅꯥꯀꯜꯗ ꯂꯦꯞꯇꯨꯅ ꯂꯩ꯫ ꯑꯍꯥꯟꯕꯗ ꯑꯃꯥꯏꯕꯤꯗꯨꯅ ꯈꯨꯠꯇꯨ ꯇꯥꯁꯤꯟꯗꯨꯅ ꯃꯆꯤꯟꯗ ꯃꯨꯔꯨꯝ ꯃꯨꯔꯨꯝ ꯁꯣꯜꯂꯒ ꯂꯥꯏꯖꯒꯤ ꯃꯁꯥꯗ ꯅꯥꯟꯊꯩ꯫ ꯂꯥꯏꯖ ꯃꯃꯤꯠ ꯃꯅꯥ ꯏꯉꯧ ꯉꯧꯅ ꯎꯪꯈꯠꯂꯝꯕꯗꯨ ꯇꯞꯅ ꯎꯏꯁꯤꯟꯈ꯭ꯔꯦ꯫ ꯑꯃꯨꯛꯁꯨ ꯑꯃꯥꯏꯕꯤ ꯑꯗꯨꯅ ꯃꯈꯨꯠꯇꯨꯗ ꯁꯣꯜꯂꯗꯨꯅ ꯂꯥꯏꯖꯒꯤ ꯃꯁꯥꯗ ꯅꯥꯟꯊꯩ꯫ ꯑꯁꯨꯝꯅ 3ꯂꯛ ꯁꯣꯜꯂꯕ ꯇꯨꯡꯗ ꯂꯥꯏꯖ ꯃꯁꯥꯗꯨ ꯇꯨꯃꯤꯟꯅ ꯂꯦꯡꯗꯕꯤ ꯂꯩꯈ꯭ꯔꯦ꯫ ꯂꯥꯏꯖ ꯇꯨꯃꯤꯟ ꯂꯩꯈ꯭ꯔꯕ ꯃꯇꯝꯗ ꯑꯃꯥꯏꯕꯤ ꯁꯤꯖꯅ ꯂꯥꯏꯒꯤ ꯊꯧꯔꯝ ꯃꯈꯥ ꯆꯠꯊꯩ꯫ ꯂꯦꯝꯕꯤꯁꯨ ꯂꯥꯏꯖꯒꯤ ꯃꯅꯥꯛꯇꯒꯤ ꯈꯤꯇꯪ ಲಾಪ್ꯊꯣꯛꯅ ꯂꯩꯍꯜꯂꯤ꯫ ꯑꯃꯥꯏꯕꯤ ꯑꯗꯨꯅ ꯃꯃꯤꯠ ꯑꯅꯤꯗꯨ ꯎꯏꯁꯤꯜꯂꯒ ꯑꯃꯨꯕ ꯂꯪꯗꯨꯒꯤ ꯂꯪꯂꯥꯗꯨ ꯄꯥꯏꯍꯧꯔꯒ ꯂꯪꯁꯨꯠꯇꯨ ꯇꯥꯏꯔꯦꯟ ꯍꯥꯞꯄ ꯂꯩꯕꯥꯛ ꯆꯐꯨ ꯃꯆꯥ ꯑꯗꯨꯗ ꯊꯥꯗꯩ꯫ ꯃꯆꯤꯟꯗ ꯂꯥꯏꯔꯣꯜ ꯁꯣꯜꯂ ꯁꯣꯜꯂꯒ ꯂꯪꯂꯥꯗꯨ ꯄꯥꯏꯗꯨꯅ ꯇꯞꯅ ꯇꯞꯅ ꯆꯤꯡꯈꯠꯂꯤ꯫ ꯈꯪꯍꯧꯗꯅ ꯂꯥꯏꯖ ꯂꯣꯡꯅ ꯊꯦꯛꯀꯠꯂꯛꯏ꯫ ꯂꯦꯝꯕꯤꯗꯤ ꯂꯥꯏꯖꯒꯤ ꯃꯇꯧꯗꯨꯗ ꯀꯤꯅ ꯀꯤꯅ ꯌꯦꯡꯏ꯫ ꯂꯥꯏꯖꯒꯤ ꯃꯁꯥꯗꯒꯤ ꯑꯃꯨꯕ ꯑꯃ ꯃꯃꯤ ꯁꯥꯃꯤꯒꯨꯝ ꯊꯣꯛꯂꯛꯄꯒꯨꯝ ꯎꯔꯤ꯫ ꯏꯆꯦꯠ ꯁꯦꯠꯇꯣꯛꯅꯕ ꯌꯥꯗꯦ꯫ ꯂꯥꯏꯖꯗꯨ ꯑꯃꯨꯛ ꯂꯣꯡꯅ ꯇꯥꯏ, ꯑꯃꯨꯛ ꯊꯦꯛꯀꯠꯂꯤ ꯇꯧꯏ꯫ ꯃꯃꯥꯏ ꯃꯃꯤꯠꯁꯨ ꯃꯨꯁꯤꯟ ꯃꯨꯁꯤꯜꯂꯛꯏ꯫ ꯂꯦꯝꯕꯤꯗꯤ ꯄꯥꯈꯠꯄꯗ ꯂꯣꯏꯔꯦ꯫ ꯃꯁꯥꯗꯨ ꯃꯤꯄꯥꯏ ꯍꯧꯕꯅ ꯅꯤꯛꯂꯛꯄꯒꯨꯝ ꯇꯧꯔꯛꯏ꯫ ꯑꯃꯥꯏꯕꯤꯗꯨꯒꯤ ꯃꯇꯧꯗꯨꯒ ꯂꯥꯏꯖꯒꯤ ꯃꯑꯣꯡꯗꯨꯒ ꯂꯦꯝꯕꯤ ꯌꯦꯡꯕ ꯉꯝꯗ꯭ꯔꯗꯨꯅ ꯃꯅꯥꯀꯣꯡꯗꯨ ꯀꯟꯅ ꯃꯦꯟꯁꯤꯜꯂꯒ ꯂꯥꯎꯈꯠꯂꯛꯏ꯫ ꯑꯗꯨꯒ ꯂꯦꯝꯕꯤꯁꯨ ꯒ꯭ꯌꯥꯟ ꯃꯥꯡꯗꯨꯅ ꯂꯩꯊꯈ꯭ꯔꯦ꯫ ꯑꯃꯥꯏꯕꯤꯗꯨ ꯂꯥꯏꯔꯣꯜ ꯁꯣꯜꯂꯝꯕꯗꯨ ꯂꯣꯏꯁꯤꯜꯂꯛꯀꯗꯧꯔꯦ꯫ ꯆꯤꯡꯈꯠꯂꯤꯕ ꯂꯪꯂꯥꯗꯨ ꯈꯪꯂꯦꯞ ꯂꯦꯞꯄꯤ꯫ ꯄꯤꯛꯈ꯭ꯔꯕ ꯂꯪꯂꯥꯗꯨ ꯆꯤꯡꯈꯠꯄ ꯉꯝꯗ꯭ꯔꯦ꯫ ꯊꯣꯏꯕꯒ ꯊꯥꯅꯤꯜꯒꯗꯤ ꯇꯧꯐꯝ ꯈꯪꯗ꯭ꯔꯦ꯫ ꯑꯃꯥꯏꯕꯤꯗꯨꯒꯤ ꯃꯥꯡꯗ ꯁꯝꯕ ꯌꯥꯗꯕꯅ ꯇꯨꯡꯂꯣꯝꯗ ꯆꯠꯂꯒ ꯊꯣꯏꯕꯒ ꯊꯥꯅꯤꯜꯒꯗꯨ ꯂꯦꯝꯕꯤꯕꯨ ꯑꯃꯨꯛ ꯐꯥꯕ ꯂꯥꯛꯅꯔꯤ꯫ ꯂꯥꯏꯖꯗꯤ ꯃꯆꯤ ꯂꯦꯡꯗꯕꯤ ꯇꯨꯃꯤꯟꯅ ꯂꯩꯈ꯭ꯔꯦ꯫ ꯂꯥꯏꯖꯅ ꯇꯧꯔꯝꯕ ꯃꯇꯧꯗꯨ ꯂꯦꯝꯕꯤꯅ ꯑꯃꯨꯛ ꯇꯧꯔꯛꯏ꯫ ꯑꯃꯥꯏꯕꯤꯗꯨ ꯁꯥꯎꯔ ꯃꯆꯤꯟꯗ ꯃꯨꯔꯨꯝ ꯃꯨꯔꯨꯝ ꯁꯣꯜꯂꯤ꯫ ꯂꯦꯝꯕꯤ ꯂꯣꯡꯅ ꯐꯨꯛ ꯍꯧꯒꯠꯂꯒ ꯂꯦꯞꯄꯤ꯫ ꯃꯃꯤꯠ ꯑꯅꯤꯃꯛ ꯑꯉꯧꯕ ꯉꯥꯛꯇ ꯑꯣꯟꯈꯠꯂꯛꯏ꯫ ꯃꯁꯥꯗꯨꯁꯨ ꯆꯞ ꯆꯞ ꯇꯤꯡꯏ꯫ ꯑꯗꯨꯒ ꯑꯃꯥꯏꯕꯤꯗꯨꯒꯤ ꯃꯅꯥꯛ ꯇꯝꯅ ꯄꯥꯏꯁꯤꯜꯂꯛꯏ꯫ ꯊꯣꯏꯕ ꯊꯥꯅꯤꯜꯒꯅ ꯐꯥꯕ ꯅꯪꯍꯧꯗꯦ꯫ ꯑꯃꯥꯏꯕꯤ ꯁꯤꯖꯁꯨ ꯃꯆꯤꯟꯗ ꯁꯣꯟꯕ ꯂꯦꯞꯇꯦ꯫ ꯂꯥꯏ ꯈꯨꯔꯨꯝꯕꯒꯤ ꯄꯣꯠꯂꯝꯁꯤꯡꯗꯨ ꯂꯣꯏꯅ ꯆꯈꯥꯏꯔꯛꯏ꯫ ꯅꯨꯡꯁꯤꯠꯇꯨꯁꯨ ꯏꯃꯨꯡꯂꯣꯝꯗ ꯀꯟꯅ ꯍꯦꯛꯇ ꯁꯤꯠꯆꯤꯜꯂꯛꯏ꯫ ꯂꯦꯝꯕꯤ ꯃꯃꯤꯠ ꯑꯉꯧꯕꯗꯨ ꯑꯣꯟꯈꯠꯂꯒ ꯂꯥꯏꯖꯅ ꯍꯤꯞꯂꯤꯕꯗꯨ ꯌꯦꯡꯂꯛꯏ꯫ ꯈꯪꯆꯣꯡ ꯆꯣꯡꯁꯤꯟꯗꯨꯅ ꯂꯥꯏꯖꯒꯤ ꯃꯈꯨꯔꯤꯗ ꯃꯦꯠꯂꯝꯃꯤ꯫ ꯊꯣꯏꯕꯒ ꯊꯥꯅꯤꯜꯒꯅ ꯂꯦꯝꯕꯤꯕꯨ ꯆꯤꯡꯊꯣꯛꯏ꯫ ꯃꯁꯝ ꯃꯅꯥ ꯏꯐꯥ ꯐꯥꯗꯨꯅ ꯂꯦꯝꯕꯤ ꯃꯁꯥꯗꯨ ꯐꯔ ꯍꯥꯏꯔꯤ꯫ ꯐꯅ ꯄꯨꯅꯕ ꯉꯝꯗꯦ꯫ ꯂꯥꯏꯖꯗꯤ ꯒ꯭ꯌꯥꯟ ꯃꯥꯡꯗꯨꯅ ꯑꯗꯨꯃꯛ ꯐꯛꯇꯨꯗ ꯇꯥꯗꯨꯅ ꯂꯩꯔꯤ꯫